ꯍꯧꯈꯤꯕ ꯀꯨꯝꯖꯥ 2023ꯒꯤ ꯃꯦꯒꯤ ꯇꯥꯔꯤꯛ 3ꯗꯒꯤ ꯊꯣꯛꯂꯤꯕ ꯏꯔꯥꯡ ꯑꯁꯤꯅ ꯃꯅꯤꯄꯨꯔꯗ ꯁꯦꯟꯇ꯭ꯔꯦꯜ ꯐꯣꯔꯁ ꯀꯌꯥ ꯈꯨꯟ ꯈꯨꯟꯗ ꯂꯩꯔꯛꯄ ꯑꯁꯤꯅ ꯃꯔꯝ ꯑꯣꯏꯔꯒ ꯂꯩꯔꯤꯕ ꯃꯤꯌꯥꯝ ꯑꯃꯗꯤ ꯁꯦꯟꯇ꯭ꯔꯦꯜ ꯐꯣꯔꯁꯁꯤꯡꯒꯤ ꯃꯔꯛꯇ ꯑꯐꯕ ꯃꯔꯤ ꯊꯝꯅꯕ ꯍꯣꯠꯅꯁꯤ ꯍꯥꯏꯅ ꯁꯦꯟꯇ꯭ꯔꯦꯜ ꯔꯤꯖꯔꯚ ꯄꯨꯂꯤꯁ ꯐꯣꯔꯁ, CRPFꯀꯤ DIG H ꯄ꯭ꯔꯦꯝꯖꯤꯠꯅ ꯐꯣꯡꯗꯣꯛꯈ꯭ꯔꯦ꯫ ꯋꯥꯐꯝ ꯑꯁꯤ ꯉꯁꯤ 152 ꯕꯦꯇꯥꯂꯤꯌꯟ CRPFꯅ ꯁꯤꯟꯗꯨꯅ ꯀꯥꯟꯇꯣ ꯁꯥꯕꯜ ꯂꯩꯀꯥꯏꯗ ꯄꯥꯡꯊꯣꯛꯈꯤꯕ ꯁꯤꯚꯤꯛ ꯑꯦꯛꯁꯟ ꯄ꯭ꯔꯣꯒ꯭ꯔꯥꯝꯒꯤ ꯃꯈꯥꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯄ꯭ꯔꯣꯒ꯭ꯔꯥꯝ ꯑꯁꯤ ꯄꯕ꯭ꯂꯤꯛꯀ ꯁꯦꯟꯇ꯭ꯔꯦꯜ ꯐꯣꯔꯁꯁꯤꯡꯒ ꯄꯨꯟꯅ ꯅꯨꯡꯁꯤꯅꯅ ꯂꯩꯕ ꯉꯝꯅꯕ ꯁꯤꯟꯕ ꯊꯧꯔꯝꯅꯤ꯫ ꯁꯦꯟꯇ꯭ꯔꯦꯜ ꯐꯣꯔꯁꯇꯒꯤ ꯃꯤꯌꯥꯝꯅ ꯀꯥꯟꯅꯕ ꯂꯧꯕꯤꯌꯨ ꯑꯃꯗꯤ ꯃꯤꯌꯥꯝꯅꯁꯨ ꯀꯣꯑꯣꯄꯔꯦꯁꯟ ꯄꯤꯕꯤꯗꯨꯅ ꯑꯐꯕ ꯃꯔꯤ ꯊꯝꯅꯕ ꯍꯣꯠꯅꯃꯤꯟꯅꯁꯤ ꯍꯥꯏꯈꯤ꯫ ꯊꯧꯔꯝ ꯑꯁꯤ ꯕꯇꯥꯂꯤꯌꯟꯒꯤ ꯃꯐꯝ ꯈꯨꯗꯤꯡꯗ ꯄꯥꯡꯊꯣꯛꯇꯨꯅ ꯂꯥꯛꯂꯤ꯫ ꯑꯆꯧꯕ ꯕꯖꯦꯠ ꯀꯥꯏꯊꯔꯛꯇ꯭ꯔꯕꯁꯨ ꯃꯤꯌꯥꯝꯒꯤ ꯌꯥꯏꯐꯅꯕ ꯑꯉꯝꯕ ꯊꯥꯛꯇ ꯍꯣꯠꯅꯈꯤꯅꯤ ꯑꯃꯗꯤ ꯃꯤꯌꯥꯝꯗ ꯈꯔꯗ ꯃꯇꯦꯡ ꯑꯣꯏꯅꯕ ꯍꯥꯏꯗꯨꯅ ꯙꯨꯞ ꯑꯃꯗꯤ ꯀꯦꯟꯗꯜ ꯁꯥꯅꯕꯒꯤ ꯃꯦꯆꯤꯟ ꯑꯁꯤ ꯈꯨꯗꯣꯜ ꯇꯝꯕꯅꯤ꯫ ꯂꯣꯏꯅꯅ ꯑꯊꯨꯕꯗ ꯂꯩꯀꯥꯏ ꯑꯁꯤꯒꯤ ꯀ꯭ꯂꯕ ꯑꯃꯗꯤ ꯃꯩꯔꯥ ꯁꯪ ꯁꯥꯔꯒꯅꯤ ꯍꯥꯏꯅ ꯊꯥꯖꯕꯁꯨ ꯄꯤꯈꯤ꯫ ꯊꯧꯔꯝ ꯑꯗꯨꯒꯤ ꯃꯅꯨꯡ ꯆꯟꯅ ꯋꯤꯃꯦꯟ ꯋꯦꯜꯐꯤꯌꯔ ꯑꯣꯔꯒꯅꯥꯏꯖꯦꯁꯟ ꯀꯥꯟꯇꯣ ꯁꯥꯕꯜꯒꯤ ꯏꯃꯥꯁꯤꯡꯗ 152 ꯕꯇꯥꯂꯤꯌꯟꯅ ꯑꯉꯝꯕ ꯀꯦꯟꯗꯜ ꯑꯃꯗꯤ ꯙꯨꯞ ꯁꯥꯅꯕ ꯄꯣꯠꯂꯝꯁꯤꯡ ꯈꯨꯗꯣꯜ ꯇꯝꯈꯤ꯫ ꯂꯣꯏꯅꯅ ꯊꯧꯔꯝ ꯑꯗꯨꯗ DIG range ꯏꯝꯐꯥꯜꯒꯤ H Premjit Meitei, ꯍꯥꯟꯅꯒꯤ ꯑꯦꯁꯤꯁꯇꯦꯟꯠ ꯀꯃꯥꯟꯗꯔ CRPF 152 ꯕꯇꯥꯂꯤꯌꯟꯒꯤ ꯀꯃꯥꯟꯗꯔ ꯂꯕ ꯀꯨꯃꯥꯔ, ꯑꯦꯁꯤꯁꯇꯦꯟꯠ ꯀꯃꯥꯟꯗꯦꯟꯠ ꯕꯤꯖꯦ ꯕꯍꯥꯗꯨꯔ ꯔꯥꯖꯛ, ꯖꯁꯃꯠ ꯀꯨꯃꯥꯔ, ꯔꯥꯝ ꯄ꯭ꯔꯚꯦꯁ ꯑꯃꯗꯤ ꯁꯨꯅꯤꯜꯅ ꯊꯧꯔꯝ ꯑꯗꯨꯗ ꯁꯔꯨꯛ ꯌꯥꯈꯤ꯫ ꯏꯃꯥ ꯏꯕꯦꯟ ꯃꯌꯥꯝꯅ ꯁꯤꯗꯩꯗ ꯑꯩꯈꯣꯏꯒꯤ ꯅꯤꯁꯥꯕꯟ ꯁꯪ ꯑꯃ ꯁꯥꯕꯤꯌꯨ ꯍꯥꯏ ꯃꯥꯜꯂꯦ꯫ ꯑꯗꯣ ꯑꯩꯅ, ꯃꯥꯅ ꯍꯥꯏꯕ ꯑꯩꯉꯣꯟꯗ ꯍꯧꯖꯤꯛ ꯁꯨꯡꯁꯣꯏ ꯁꯣꯏꯗꯅ ꯁꯥꯔ, ꯃꯣꯏꯅ ꯑꯩꯉꯣꯟꯗ ꯁꯨꯃꯥꯏꯅ ꯗꯤꯃꯥꯟ ꯑꯃ ꯇꯧꯔꯦ, ꯃꯊꯪ ꯁꯤꯚꯤꯛ ꯑꯦꯛꯁꯟ ꯄ꯭ꯔꯣꯒ꯭ꯔꯥꯝꯗ ꯅꯤꯁꯥꯕꯟꯗꯣ ꯐꯖꯅ ꯑꯩ ꯁꯥꯕꯤꯔꯒꯦ꯫ ꯑꯩꯅ ꯐꯔꯦ ꯑꯗꯨꯗꯤ ꯕꯇꯥꯂꯤꯌꯟ ꯑꯇꯣꯞꯄ, ꯀꯝꯄꯅꯤ ꯑꯇꯣꯞꯄꯗ ꯄꯤꯗꯣꯏꯗꯣ ꯄꯩꯁꯥꯗꯣ ꯁꯣꯝꯗ ꯈꯔ ꯌꯥꯝ ꯄꯨꯁꯜꯂꯒ ꯈꯔ ꯐꯖꯅ ꯁꯥꯔꯣ ꯍꯥꯏꯈ꯭ꯔꯕꯅꯤ꯫ अभी आज का जो प्रोग्राम जो बनाया है, 152 बटालियन का commandant and all officers, thank you very much. आप लोगों ने बहुत मेहनत करके यहाँ पर इस प्रोग्राम को पूरा पूरी फुल्ली फंक्शन को निभाया है। तो अभी जो आपको CO साहब ने जो मेरे को जो बताया अभी, तो मैंने बता दिया कि आप लोगों ने निशाबन जो कम्युनिटी एंड स्मॉल कम्युनिटी हॉल जो बनाने के लिए जो बताया है, आने वाला ईयर्स 2027 इस टाइम पर वो एक आपको बना के देना ही पड़ेगा। सर, हम अभी बनाएंगे सर। अभी बनाएगा? देखो, हाँ, इधर आओ। बोलो, बोलो। नहीं, अभी बना के देंगे आपको, इसी साल बना के देंगे। ꯇꯥꯔꯕ ꯅꯠꯇ꯭ꯔꯣ? ꯑꯗꯨꯅ ꯁꯣꯏꯗꯅꯃꯛꯀꯤ ꯍꯧꯖꯤꯛ ꯁꯥꯔ ꯄꯤꯅꯤ ꯍꯥꯏꯔꯤ ꯃꯥꯅ꯫ ꯑꯗꯨꯅ ꯃꯌꯥꯝ ꯄꯨꯝꯅꯃꯛꯀꯣ ꯌꯥꯝ ꯅꯨꯡꯉꯥꯏꯔꯦ ꯉꯁꯤꯒꯤ ꯐꯪꯁꯟꯁꯤ ꯄꯨꯟꯗꯅ꯫ ꯆꯥ ꯃꯆꯥ ꯑꯝꯇ ꯃꯁꯛ ꯏꯁꯛ ꯏꯃꯥꯏ ꯂꯣꯏ ꯈꯪꯅꯔꯦꯀꯣ꯫ ꯍꯧꯖꯤꯛꯇꯤ ꯑꯩꯈꯣꯏꯒꯤ ꯃꯅꯤꯄꯨꯔꯁꯦ ꯁꯔꯀꯥꯔꯁꯨ ꯁꯦꯝꯈ꯭ꯔꯦ꯫ ꯑꯩꯈꯣꯏ ꯏꯪꯅ ꯇꯞꯅ ꯂꯥꯛꯑꯅꯤ꯫ ꯊꯣꯏꯗꯣꯛꯅ ꯀꯩꯁꯨ ꯄꯥꯈꯠꯄꯤꯔꯨꯔꯅꯨ ꯁꯤꯅꯤ꯫ ꯃꯐꯝꯁꯤꯕꯨꯗꯤ ꯈꯔ ꯈꯤꯇꯪꯕꯨꯗꯤ ꯐꯔꯛ ꯇꯥꯕ ꯖꯒꯥꯅꯦ꯫ ꯑꯗꯣ ꯍꯧꯖꯤꯛꯇꯤ ꯄꯥꯈꯠꯄꯤꯔꯨꯔꯅꯨ, ꯂꯣꯏꯅꯃꯛ ꯈꯪꯅꯔꯕꯅꯤꯅꯀꯣ꯫ ꯑꯩꯈꯣꯏ ꯀꯃꯥꯟꯗꯤꯡ ꯁ꯭ꯇꯥꯐꯁꯨ ꯂꯩꯔꯦ, ꯑꯣꯐꯤꯁꯥꯔ ꯃꯌꯥꯝꯁꯨ ꯂꯩꯔꯦ꯫ ꯂꯣꯏꯅꯃꯛ ꯃꯥꯏ ꯃꯥꯏ ꯃꯅꯥꯛꯇ ꯂꯩꯇꯥꯔꯗꯤ ꯃꯥꯏ ꯃꯥꯏ ꯃꯤ ꯑꯣꯏꯔꯦꯗꯣ꯫ ꯑꯗꯣ ꯃꯌꯥꯝ ꯄꯨꯝꯅꯃꯛ ꯑꯅꯥ ꯑꯌꯦꯛ ꯌꯥꯎꯕꯤꯅꯨ, ꯏꯆꯥ ꯏꯁꯨ ꯐꯖꯅ ꯂꯥꯏꯔꯤꯛ ꯇꯝꯍꯟꯕꯤꯌꯨ, ꯑꯗꯨꯒ ꯅꯤꯁꯥ ꯍꯥꯏꯕ ꯆꯥꯛꯁꯦ ꯁꯤꯖꯤꯟꯅꯕꯤꯅꯨ꯫ ꯅꯣꯡꯃꯒꯤ ꯄꯨꯡ 2 ꯑꯦꯛꯁꯔꯁꯥꯏꯁ ꯊꯥꯗꯕꯤꯌꯨ, ꯕꯣꯗꯤ ꯐꯍꯟꯕꯤꯌꯨ꯫ ꯑꯗꯣ ꯏꯆꯥ ꯏꯁꯨ ꯊꯕꯛ ꯏꯪꯈꯥꯡ ꯇꯧꯅꯕ ꯐꯖꯅ ꯂꯥꯏꯔꯤꯛ ꯂꯥꯏꯁꯨ ꯇꯝꯍꯟꯗꯅ ꯑꯩꯈꯣꯏꯒꯤ ꯑꯇꯣꯞꯄ ꯀꯥꯡꯕꯨꯗꯨꯗꯤ ꯃꯃꯤꯡ ꯄꯜꯂꯔꯣꯏ꯫ ꯃꯣꯏꯗꯤ ꯄꯨꯝꯅꯃꯛ ꯆꯦꯟ ꯆꯦꯟꯗꯅ ꯃꯐꯝ ꯈꯨꯗꯤꯡꯃꯛꯇ ꯆꯠ ꯆꯠꯇꯅ ꯚꯔꯇꯤ ꯇꯧꯗꯅ ꯃꯣꯏꯁꯦ ꯄꯨꯔꯥ ꯏꯟꯗꯤꯌꯥ ꯒꯣꯔꯃꯦꯟꯁꯦ ꯍꯦꯛꯇ ꯀꯣꯏꯁꯤꯜꯂꯒꯦꯅ ꯆꯠꯂꯦ꯫ ꯑꯗꯨꯕꯨ ꯑꯩꯈꯣꯏ ꯏꯆꯥ ꯏꯁꯨꯁꯤꯡꯁꯦ ꯊꯥꯗꯣꯛꯄꯤꯌꯨ꯫ ꯂꯥꯏꯔꯤꯛ ꯀ꯭ꯂꯥꯁ 10 ꯄꯥꯁ ꯇꯧꯍꯟꯕꯤꯌꯨ, ꯑꯦꯄ꯭ꯂꯤꯀꯦꯁꯟꯗ ꯏꯕ ꯍꯩꯍꯟꯕꯤꯌꯨ, 12 ꯄꯥꯁ ꯇꯧꯍꯟꯕꯤꯌꯨ, ꯍꯤꯟꯗꯤ ꯄꯥꯍꯟꯕꯤꯌꯨ꯫ ꯍꯤꯟꯗꯤꯁꯦ ꯌꯥꯎꯗ꯭ꯔꯒꯗꯤ ꯍꯌꯦꯡ ꯍꯦꯛꯇ ꯌꯥꯔꯣꯏ꯫ ꯀꯩꯅꯣꯗ ꯍꯌꯦꯡ ꯃꯄꯥꯟ ꯊꯣꯛꯂꯛꯑꯀꯥꯟꯗ ꯍꯤꯟꯗꯤ ꯉꯥꯡꯗꯕꯁꯨ ꯌꯥꯗꯦ, ꯑꯗꯩ ꯄꯥꯕ ꯍꯩꯇꯕꯁꯨ ꯌꯥꯗꯦꯀꯣ꯫ ꯑꯗꯨꯅ ꯍꯌꯦꯡ ꯑꯩꯈꯣꯏꯒꯤ ꯁꯦꯟꯇ꯭ꯔꯦꯜꯒꯤ ꯑꯦꯅꯤ ꯖꯣꯕ ꯔꯤꯀ꯭ꯔꯨꯠꯃꯦꯟ ꯂꯥꯛꯄ ꯃꯇꯝꯗ ꯑꯩꯈꯣꯏ ꯕꯦꯇꯥꯂꯤꯌꯟꯁꯤꯗꯒꯤ ꯈꯨꯗꯣꯡꯆꯥꯕ ꯂꯧꯕꯤꯔꯒ ꯑꯈꯪꯕ ꯈꯪꯗꯕ ꯃꯌꯥꯝ ꯑꯃ ꯃꯣꯏꯗ ꯍꯪꯕꯤꯔꯒ ꯐꯣꯔꯝ ꯐꯤꯜꯑꯞ ꯇꯧꯔꯒ ꯏꯆꯥ ꯏꯁꯨꯁꯤꯡꯁꯦ ꯊꯕꯛ ꯆꯪꯍꯟꯕꯤꯌꯨ꯫ ꯁꯦꯟꯇ꯭ꯔꯦꯜ ꯐꯣꯔꯁꯇ ꯊꯕꯛ ꯇꯧꯕ ꯍꯥꯏꯁꯦ ꯃꯃꯥ ꯃꯄꯥ ꯂꯣꯏꯅꯃꯛ ꯂꯥꯏꯌꯦꯡꯕꯅꯤ, ꯆꯠꯄ ꯈꯣꯠꯄ ꯂꯣꯏ, ꯑꯦꯅꯤꯊꯤꯡ ꯃꯥꯒꯤ ꯋꯦꯜꯐꯤꯌꯥꯔꯁꯦ ꯐꯖꯅ ꯄꯤꯕꯅꯤ꯫ ꯑꯗꯨꯅ ꯃꯤ ꯑꯃ ꯊꯕꯛ ꯆꯪꯉꯤꯕ ꯍꯥꯏꯁꯦ ꯂꯨꯄꯥ 60,000, 70,000ꯗꯒꯤ ꯑꯗꯨꯝ ꯍꯦꯜꯂꯔꯣꯏ꯫ ꯑꯗꯨꯅ ꯌꯨꯝ ꯑꯃ ꯏꯔꯥꯏ ꯂꯥꯏꯅ ꯄꯨꯔ ꯆꯠꯄ ꯌꯥꯝ ꯅꯨꯡꯉꯥꯏꯕꯅꯤ꯫ ꯑꯗꯨꯅ ꯏꯆꯥ ꯏꯁꯨ, ꯏꯆꯥ ꯅꯨꯄꯤꯁꯨ ꯍꯧꯖꯤꯛ ꯂꯣꯏꯅ ꯊꯕꯛ ꯆꯪꯅꯔꯦꯀꯣ꯫ ꯑꯗꯨꯅ ꯂꯣꯏ